ꯂꯩꯕꯥꯛꯇ ꯃꯁꯤꯒꯤ ꯃꯈꯥ ꯇꯥꯕꯗ ꯊꯣꯛꯂꯛꯏꯕ ꯏꯁꯨ ꯃꯌꯥꯝ ꯑꯃ, NRCꯒꯤ ꯋꯥꯐꯝ, ꯁꯦꯟꯁꯁꯀꯤ ꯋꯥꯐꯝ, ꯗꯤꯂꯤꯃꯤꯇꯦꯁꯟꯒꯤ ꯋꯥꯐꯝ ꯊꯦꯡꯅꯒꯗꯕꯗꯤ ꯆꯤꯡꯖꯥꯎ ꯆꯤꯡꯖꯥꯎꯒꯨꯝꯅ ꯋꯥꯡꯅ ꯋꯥꯡꯅ ꯄꯩꯗꯨꯅ ꯂꯩꯔꯦ꯫ ꯑꯃꯁꯨꯡ ꯃꯁꯤꯕꯨ ꯊꯦꯡꯅꯒꯗꯧꯔꯤꯕ ꯃꯄꯨꯡ ꯑꯣꯏꯕ ꯃꯩꯇꯩꯁꯤꯡ ꯑꯗꯨꯗꯤ ꯍꯥꯠꯂꯁꯅꯨ, ꯁꯤꯔꯁꯅꯨ, ꯂꯣꯏꯔꯁꯅꯨ ꯍꯥꯏꯗꯨꯅ ꯑꯩꯈꯣꯏꯒꯤ ꯃꯊꯛꯇ ꯃꯁꯛ ꯈꯪꯗꯕ ꯑꯃꯗꯤ ꯃꯁꯛ ꯎꯔꯕ ꯅꯥꯀꯟ ꯇꯣꯉꯥꯟ ꯇꯣꯉꯥꯟꯕ ꯃꯥꯏꯀꯩ ꯀꯌꯥꯗꯒꯤ ꯃꯩꯇꯩꯁꯤꯡ ꯑꯁꯦ ꯃꯥꯂꯦꯝꯗꯒꯤ ꯃꯨꯊꯠꯀꯗꯕꯅꯤ ꯍꯥꯏꯕꯒꯤ ꯃꯇꯥꯒꯨꯝꯅ ꯍꯥꯠꯄ ꯇꯨꯞꯄ ꯑꯉꯛꯄ ꯆꯠꯊꯔꯛꯂꯤ ꯍꯥꯏꯕ ꯇꯥꯔꯦ꯫ ꯃꯁꯤꯒꯤ ꯆꯠꯊꯔꯛꯂꯤꯕꯁꯦ ꯊꯦꯡꯅꯒꯗꯧꯔꯤꯕꯁꯤ ꯉꯁꯤ ꯃꯥꯡꯗ ꯂꯦꯡꯁꯤꯟꯕꯤꯔꯤꯕ ꯑꯩꯈꯣꯏ ꯃꯌꯥꯝ ꯃꯥꯂꯦꯝ ꯄꯨꯝꯕꯗ ꯃꯤꯠꯁꯤꯅ ꯄꯥꯡꯊꯣꯛꯇꯨꯅ ꯌꯦꯡꯕꯗ ꯃꯐꯝ ꯑꯅꯤ ꯁꯨꯅ ꯐꯪꯗ꯭ꯔꯕ ꯃꯩꯇꯩ ꯍꯥꯏꯔꯤꯕ ꯑꯩꯈꯣꯏ ꯈꯔꯁꯤ ꯅꯠꯇꯅ ꯑꯇꯣꯞꯄ ꯊꯦꯡꯅꯅꯕꯒꯤ ꯑꯩꯈꯣꯏꯒꯤꯗꯃꯛꯇ ꯃꯇꯦꯡ ꯀꯅꯥꯁꯨ ꯂꯥꯛꯑꯣꯏ ꯍꯥꯏꯕꯁꯤꯃ ꯑꯩꯈꯣꯏ ꯈꯟꯕꯤꯕ ꯃꯊꯧ ꯇꯥꯏ꯫ ꯃꯗꯨꯒꯤ ꯄꯥꯡꯒꯜꯗꯨꯅ ꯃꯄꯨꯡ ꯑꯣꯏꯔꯀꯥꯟꯗ ꯑꯩꯈꯣꯏ ꯉꯁꯤꯗꯤ ꯑꯩꯈꯣꯏꯒꯤ ꯅꯣꯡꯃꯒꯤ ꯅꯨꯡꯇꯤꯒꯤ ꯇꯧꯔꯤꯕ ꯊꯕꯛ ꯊꯧꯔꯝꯁꯤꯡꯗ ꯑꯩꯈꯣꯏꯒꯤ ꯃꯤꯇꯩ ꯍꯥꯏꯕꯁꯤ ꯀꯟꯅꯅꯕꯒꯤꯗꯃꯛꯇ ꯀꯔꯤꯒꯨꯝꯕ ꯃꯆꯥꯛ ꯑꯃ ꯍꯥꯞꯆꯤꯟꯗꯕ ꯁꯨꯡꯌꯥ ꯌꯥꯗ꯭ꯔꯦ ꯍꯥꯏꯕꯁꯤꯃ ꯑꯩ ꯃꯤꯌꯥꯝꯗ ꯊꯝꯖꯒꯦ꯫ ꯑꯩꯅ ꯍꯟꯗꯛ ꯂꯩꯈꯤꯗꯕ ꯑꯩꯈꯣꯏꯒꯤ ꯑꯊꯧꯕꯁꯤꯡꯒꯤ ꯃꯌꯨꯝꯗ ꯆꯠꯆꯔꯨꯕꯗ ꯊꯃꯣꯏ ꯀꯥꯏꯔꯒ ꯂꯥꯛꯑꯦ꯫ ꯂꯩꯈꯤꯗ꯭ꯔꯕ ꯏꯃꯨꯡꯁꯤꯡ, ꯃꯌꯨꯝ ꯃꯀꯩ, ꯃꯃꯥ ꯃꯄꯥ ꯑꯅꯤꯃꯛ ꯇꯣꯉꯥꯟ ꯇꯣꯉꯥꯟꯅ ꯂꯩꯅꯈꯤꯕ, ꯃꯍꯥꯛꯀꯤ ꯂꯩꯈꯤꯗ꯭ꯔꯕ ꯃꯆꯥꯗꯨꯅ ꯂꯩꯔꯝꯕ ꯌꯨꯝꯗꯨꯁꯨ ꯌꯣꯟꯊꯣꯛꯈꯤꯕ, ꯕꯥꯇꯣꯟ ꯇꯧꯕ ꯆꯠꯄ ꯃꯇꯝꯗ ꯕꯥꯇꯣꯟ ꯂꯧꯕꯤꯅꯕ ꯌꯨꯝ, ꯃꯤ ꯂꯩꯇ꯭ꯔꯕꯁꯨ ꯌꯨꯝ ꯐꯥꯎꯕ ꯂꯩꯔꯝꯗꯕ ꯑꯗꯨꯒꯨꯝꯕ ꯏꯃꯨꯡ ꯊꯦꯡꯅꯕꯁꯦ ꯑꯗꯨꯛꯀꯤ ꯃꯇꯤꯛ ꯊꯃꯣꯏ ꯀꯥꯏ꯫ ꯑꯗꯨꯒ ꯑꯃꯨꯛ ꯂꯩꯈꯤꯗꯕꯁꯤꯡ ꯑꯗꯨꯒꯤ ꯂꯣꯏꯅꯕꯤꯁꯤꯡ ꯂꯩꯔꯝꯕꯁꯤꯡꯗꯨꯅ ꯑꯃꯨꯛ ꯃꯍꯥꯛꯀꯤ ꯇꯣꯉꯥꯟ ꯇꯣꯉꯥꯟꯕ ꯃꯐꯝꯗ ꯍꯟꯅꯈ꯭ꯔ ꯃꯇꯨꯡꯗ ꯃꯍꯥꯛꯀꯤ ꯃꯄꯨꯔꯣꯏꯕꯒꯤ ꯌꯨꯝꯗ ꯑꯃꯨꯛ ꯍꯜꯂꯒ ꯂꯩꯇꯕ ꯏꯃꯨꯡꯁꯨ ꯑꯗꯨꯝ ꯊꯦꯡꯅꯗꯕ ꯅꯠꯇꯦ꯫ ꯑꯁꯤꯗ ꯑꯩꯈꯣꯏꯅ ꯎꯔꯤꯕꯗꯤ ꯑꯩꯈꯣꯏꯒꯤ ꯃꯁꯦꯟꯒꯤ ꯃꯔꯛꯇ, ꯏꯃꯨꯡ ꯃꯅꯨꯡꯒꯤ ꯃꯔꯛꯇ, ꯏꯆꯤꯜ ꯏꯅꯥꯎꯒꯤ ꯃꯔꯛꯇ ꯑꯉꯛꯄ ꯐꯪꯅ ꯀꯥꯏꯊꯔꯕ ꯃꯁꯛ ꯑꯃꯈꯛ ꯎꯕꯁꯦ ꯑꯩꯈꯣꯏ ꯁꯤꯟꯖ ꯂꯥꯡꯖꯔꯤꯕꯒꯤ ꯃꯥꯏꯀꯩꯗꯒꯤ ꯌꯥꯝ ꯅꯨꯡꯉꯥꯏꯖꯗꯦ꯫ ꯑꯩꯅ ꯍꯥꯏꯖꯅꯤꯡꯕꯗꯤ, ꯑꯩꯈꯣꯏꯅ ꯊꯦꯡꯅꯒꯗꯧꯔꯤꯕ ꯑꯆꯧꯕ ꯅꯨꯡꯖꯥꯎꯒꯨꯝꯕ ꯆꯤꯡꯖꯥꯎꯒꯨꯝꯕ ꯃꯌꯥꯝꯁꯤꯡ ꯑꯗꯨꯗꯤ ꯑꯃꯔꯣꯝꯗ ꯂꯥꯏꯔꯤ꯫ ꯌꯥꯝꯅ ꯆꯝꯕ ꯑꯩꯒꯤ ꯏꯃꯨꯡ ꯃꯅꯨꯡꯗ ꯂꯩꯔꯤꯕ ꯑꯩꯒꯤ ꯏꯃꯥ, ꯏꯆꯥ, ꯏꯆꯤꯜ ꯏꯅꯥꯎ, ꯏꯃꯧ, ꯃꯁꯤ ꯄꯨꯝꯅꯃꯛꯁꯦ ꯑꯃꯠꯇ ꯑꯣꯏꯅ ꯇꯥꯁꯜꯂꯒ ꯍꯤꯡꯕꯒꯤ, ꯑꯃꯒ ꯑꯃꯒ ꯊꯥꯖꯅꯕꯒꯤ, ꯅꯨꯡꯁꯤꯅꯕꯒꯤ ꯆꯠꯅꯕꯤ ꯑꯃ ꯃꯥꯡꯊꯔꯛꯄꯒꯨꯝ ꯇꯧꯔꯤꯕꯁꯦ, ꯃꯁꯤꯗꯅꯤ ꯃꯩꯇꯩ ꯃꯨꯠꯀꯗꯧꯔꯤꯁꯦ ꯍꯥꯏꯕꯁꯤꯃ ꯑꯩ ꯃꯌꯥꯝꯗ ꯊꯝꯖꯒꯦ꯫ ꯃꯁꯤꯒꯤ ꯋꯥꯐꯝꯁꯤꯅ ꯃꯔꯝ ꯑꯣꯏꯔꯀꯥꯟꯗ ꯑꯩꯈꯣꯏꯗꯤ ꯉꯁꯤ ꯍꯟꯕ ꯂꯩꯇꯕ ꯊꯧꯅꯥꯒ ꯂꯣꯏꯅꯅ ꯑꯩꯈꯣꯏ ꯊꯣꯛꯂꯛꯏꯕ ꯏꯆꯥ ꯏꯅꯥꯎ ꯃꯌꯥꯝꯁꯤꯡ ꯑꯁꯤ ꯂꯩꯔꯤ꯫ ꯃꯈꯣꯏꯅ ꯑꯩꯈꯣꯏꯕꯨ ꯏꯟꯁꯄꯌꯔ ꯇꯧꯔꯀꯥꯟꯗ ꯑꯩꯈꯣꯏꯁꯨ ꯃꯈꯣꯏꯒꯤꯗꯃꯛꯇ ꯁꯔꯨꯛ ꯌꯥꯗꯨꯅ ꯏꯃꯥ ꯂꯩꯕꯥꯛ ꯀꯟꯕ ꯍꯥꯏꯕꯗꯨꯗꯤ ꯍꯧꯅꯁꯥꯅꯤ ꯑꯃꯁꯨꯡ ꯀꯟꯁꯨ ꯀꯟꯒꯅꯦꯕ꯫ ꯂꯨꯔꯤꯕꯗꯤ ꯁꯣꯝꯗ ꯑꯩꯅ ꯏꯔꯩꯕꯥꯛ ꯀꯟꯕ ꯆꯠꯂꯒ ꯍꯜꯂꯛꯄꯗ ꯑꯩꯒꯤ ꯆꯥꯛ ꯆꯥꯂꯨꯛ ꯑꯃ ꯊꯣꯡꯕꯤꯅꯕ ꯃꯤ ꯂꯩꯅ ꯂꯩꯅ ꯆꯥꯛ ꯆꯥꯂꯨꯛ ꯑꯃ ꯂꯩꯔꯝꯗꯕꯒꯤ ꯑꯋꯥꯕꯗꯨꯅꯦꯕ꯫ ꯑꯩꯈꯣꯏꯅ ꯑꯁꯤꯒꯨꯝꯕ ꯑꯩꯈꯣꯏ ꯃꯁꯦꯟꯒꯤ ꯃꯔꯛꯇ ꯊꯥꯖꯅꯗꯕ, ꯃꯤꯌꯥꯝꯒꯤ ꯊꯕꯛ ꯇꯧꯔꯤꯕꯁꯤꯡꯒꯤ ꯃꯊꯛꯇ ꯑꯩꯈꯣꯏ ꯃꯤꯌꯥꯝꯅ ꯊꯥꯖꯔꯛꯇꯕ, ꯑꯗꯨꯒ ꯊꯥꯖꯗꯕ ꯂꯩꯔꯤꯕꯗꯨ ꯀꯔꯤꯅꯣ ꯍꯥꯏꯗꯅ ꯑꯩꯈꯣꯏ ꯍꯪꯗꯣꯛ ꯍꯪꯖꯤꯟ ꯇꯧꯅꯗꯅ, ꯇꯥꯊꯣꯛ ꯇꯥꯁꯤꯟ ꯇꯧꯅꯕꯒꯤ ꯃꯐꯝ ꯑꯃ ꯑꯩꯈꯣꯏ ꯃꯐꯝ ꯃꯔꯛꯇ ꯋꯥꯈꯜꯗ ꯌꯥꯎꯔꯛꯇꯕ, ꯑꯩꯈꯣꯏꯅ ꯅꯣꯡꯃꯒꯤ ꯌꯨ ꯊꯛꯇꯕ ꯌꯥꯗꯦ ꯍꯥꯏꯕ ꯑꯗꯨꯃꯥꯏꯅ ꯂꯩꯕꯥꯛꯀꯤ ꯅꯣꯡꯃꯒꯤ ꯈꯟꯗꯕ ꯌꯥꯗꯦ ꯍꯥꯏꯕꯒꯤ ꯋꯥꯈꯜ ꯈꯜꯂꯛꯇꯕ, ꯑꯩꯈꯣꯏ ꯃꯁꯦꯟꯒꯤ ꯃꯔꯛꯇ ꯑꯉꯛꯄ ꯐꯪꯅ ꯊꯥꯖꯅꯗꯕꯒꯤ ꯁꯣꯁꯤꯌꯦꯜ ꯀꯦꯄꯤꯇꯦꯜ ꯃꯥꯡꯊꯔꯛꯄꯒꯤ ꯂꯩꯔꯤꯕ ꯃꯁꯛꯁꯦ, ꯃꯁꯤꯃꯇꯪ ꯑꯩꯈꯣꯏ ꯃꯇꯝ ꯂꯩꯔꯤꯉꯩ ꯑꯁꯤꯗ, ꯏꯔꯥꯡ ꯂꯩꯇ꯭ꯔꯤꯉꯩ ꯃꯔꯛ ꯑꯁꯤꯗ, ꯂꯩꯀꯥꯏ ꯂꯩꯀꯥꯏꯗ, ꯈꯨꯟ ꯈꯨꯟꯗ ꯏꯁꯥꯒꯤ ꯏꯊꯧ ꯑꯃꯃꯝ ꯑꯣꯏꯅ ꯆꯠꯊꯕꯗ ꯑꯩꯈꯣꯏꯒꯤ ꯁꯤꯟꯖ ꯂꯥꯡꯖꯔꯤꯕꯒꯤ ꯃꯥꯏꯀꯩꯗꯒꯤꯗꯤ ꯊꯧꯔꯥꯡ ꯇꯧꯔꯒ ꯂꯩꯖꯔꯦ꯫ ꯏꯃꯥ ꯏꯕꯦꯜꯁꯤꯡ ꯀꯔꯤꯁꯤꯡ ꯂꯩꯔꯤꯕ ꯃꯌꯥꯝ ꯄꯨꯝꯅꯃꯛꯅ ꯍꯥꯏꯔꯤꯕ ꯑꯗꯨꯒꯨꯝꯕ ꯊꯧꯔꯥꯡꯗꯨ ꯂꯥꯛꯄ ꯀꯥꯟꯗ ꯁꯣꯏꯗꯅ ꯁꯔꯨꯛ ꯌꯥꯕꯤꯌꯨ ꯑꯃꯗꯤ ꯑꯩꯈꯣꯏ ꯀꯔꯤꯅꯣ ꯍꯥꯏꯕꯗꯨ ꯇꯥꯊꯣꯛ ꯇꯥꯁꯤꯟ ꯇꯧꯃꯤꯟꯅꯁꯤ ꯍꯥꯏꯕ ꯋꯥꯐꯝꯁꯦ ꯑꯩ ꯃꯌꯥꯝꯗ ꯊꯝꯖꯒꯦ꯫ ꯑꯗꯨꯒ ꯑꯃꯨꯛ ꯑꯩꯈꯣꯏꯅ ꯍꯥꯏꯔꯤꯕꯁꯤꯡ ꯑꯗꯨ ꯃꯇꯝ ꯂꯩꯔꯤꯉꯩꯗ ꯍꯣꯠꯅꯍꯧꯗꯕ ꯇꯥꯔꯒꯗꯤ, ꯂꯥꯜ ꯂꯥꯛꯑꯀꯥꯟꯗ ꯑꯃꯅ ꯁꯣꯝꯗ ꯆꯦꯟꯕ, ꯑꯃꯅ ꯁꯣꯝꯗ ꯆꯦꯟꯕ, ꯅꯣꯡꯃꯩ ꯀꯥꯞꯄꯀꯥꯟꯗ ꯀꯝꯗꯧꯕ ꯀꯝꯗꯧꯕ, ꯑꯁꯤꯒꯤ ꯑꯋꯥ ꯑꯅꯥꯒꯤ ꯋꯥꯈꯜꯗꯨ ꯉꯥꯛꯇ ꯏꯁꯥ ꯏꯊꯟꯗꯒꯤ ꯈꯜꯂꯕꯅꯤꯅ, ꯑꯩꯈꯣꯏꯒꯤ ꯄꯥꯡꯒꯜ ꯐꯨꯗꯣꯛꯆꯕ ꯌꯥꯕ, ꯑꯩꯈꯣꯏꯒꯤ ꯄ꯭ꯔꯥꯏꯗ ꯑꯗꯣ ꯆꯥꯎꯊꯣꯛꯆꯕꯗꯣ ꯃꯥꯡꯈꯤꯕꯅꯤ꯫ ꯑꯗꯨꯅ ꯑꯩꯈꯣꯏ ꯃꯗꯨ ꯃꯥꯡꯊꯗꯅꯕ ꯍꯣꯠꯅꯕ ꯍꯥꯏꯕꯁꯤꯅ ꯑꯩꯈꯣꯏ ꯑꯣꯔꯒꯅꯥꯏꯖ ꯇꯧꯖꯔꯤꯕ, ꯃꯁꯤꯗ ꯍꯣꯠꯅꯖꯔꯤꯕ ꯑꯩꯈꯣꯏ ꯃꯌꯥꯝꯒꯤ ꯏꯊꯧꯅꯤ꯫ ꯃꯁꯤꯗ ꯃꯌꯥꯝꯅ ꯀꯣꯑꯣꯄꯔꯦꯁꯟ ꯄꯤꯕꯤꯌꯨ ꯍꯥꯏꯕꯁꯤꯃ ꯑꯩ ꯃꯌꯥꯝꯗ ꯊꯝꯖꯒꯦ꯫ ꯍꯥꯏꯔꯤꯕꯁꯤ ꯑꯩꯈꯣꯏꯅ ꯀꯔꯤꯒꯨꯝꯕ ꯃꯥꯡꯊꯈꯤꯕ ꯇꯥꯔꯗꯤ, ꯍꯧꯖꯤꯛꯇꯤ ꯑꯉꯛꯄ ꯐꯪꯅ ꯍꯦꯟꯅ ꯍꯦꯟꯅ ꯋꯥꯕ ꯉꯥꯛꯇ ꯂꯥꯛꯀꯅꯤ꯫ ꯃꯌꯥꯝꯅ ꯗꯤꯂꯤꯃꯤꯇꯦꯁꯟꯒꯤ ꯉꯁꯤ ꯈꯟꯅꯔꯤ꯫ ꯐꯕ꯭ꯔꯥ ꯐꯠꯇꯕ꯭ꯔꯥ, ꯑꯩꯈꯣꯏ ꯃꯩꯇꯩꯁꯤꯡꯅ ꯂꯨꯆꯤꯡꯕ ꯆꯤꯐ ꯃꯤꯅꯤꯁꯇꯔ ꯑꯣꯏꯕ ꯑꯃ ꯍꯧꯖꯤꯛ ꯑꯩꯈꯣꯏ ꯃꯤꯠꯇ ꯎꯕ ꯐꯪꯉꯤ꯫ ꯑꯗꯨꯕꯨ ꯁꯦꯀ꯭ꯔꯦꯇꯔꯤꯌꯦꯠ ꯂꯣꯝꯗ ꯆꯪꯈ꯭ꯔꯒꯗꯤ ꯆꯤꯐ ꯁꯦꯀ꯭ꯔꯦꯇꯔꯤꯗꯒꯤꯅ ꯍꯧꯔꯒ ꯁꯦꯀ꯭ꯔꯦꯇꯔꯤ ꯃꯌꯥꯝꯁꯤꯡ ꯑꯗꯣ ꯉꯁꯤꯗꯒꯤ ꯆꯍꯤ 30 ꯐꯥꯎꯕ ꯃꯤꯇꯩꯁꯤꯡꯒꯤ ꯃꯔꯛꯇꯒꯤ ꯑꯩꯈꯣꯏ ꯑꯣꯏꯔꯛꯄ ꯌꯥꯕꯒꯤ ꯂꯝꯕꯤ ꯂꯩꯇ꯭ꯔꯦ꯫ DGP, ꯅꯣꯡꯃꯩ ꯄꯥꯏꯔꯤꯕ, ꯈꯨꯠꯂꯥꯏ ꯄꯥꯏꯔꯤꯕ ꯄꯨꯂꯤꯁ ꯑꯣꯏꯔꯤꯕꯗꯣ, ꯃꯗꯨꯒꯤ ꯃꯀꯣꯛꯇꯒꯤꯅ ꯆꯍꯤ 30 ꯐꯥꯎꯕꯁꯦ ꯃꯩꯇꯩꯅ DGP ꯑꯣꯏꯕ ꯌꯥꯕꯒꯤ ꯂꯝꯕꯤ ꯂꯩꯔꯛꯇ꯭ꯔꯦ꯫ ꯗꯤꯂꯤꯃꯤꯇꯦꯁꯟꯁꯦ ꯂꯥꯛꯑꯀꯥꯟꯗ 2032ꯗ ꯑꯣꯏꯔꯛꯀꯗꯧꯔꯤꯕ ꯏꯂꯦꯛꯁꯟꯗꯣ ꯑꯩꯈꯣꯏ ꯃꯌꯥꯝꯁꯤꯗ ꯃꯥꯅ ꯐꯩ, ꯃꯥꯅ ꯐꯠꯇꯦ, ꯑꯩꯈꯣꯏ ꯃꯥꯒꯤꯅꯤ, ꯑꯩꯒꯤꯅꯤ ꯍꯥꯏꯗꯅ ꯂꯥꯎꯅꯔꯤꯉꯩꯗ, ꯐꯨꯗꯠꯅꯔꯤꯉꯩꯗ ꯆꯤꯐ ꯃꯤꯅꯤꯁꯇꯔ ꯍꯥꯏꯕꯗꯣ ꯀꯅꯥꯅꯣ ꯑꯃ ꯐꯝꯈ꯭ꯔꯅꯤ, ꯑꯩꯈꯣꯏꯒ ꯂꯣꯟ ꯐꯥꯎꯅꯗꯕ ꯃꯤ ꯑꯃꯅ ꯁꯣꯏꯗꯅ ꯐꯝꯈ꯭ꯔꯅꯤ ꯍꯥꯏꯕꯁꯦ ꯑꯩꯈꯣꯏ ꯉꯁꯤ ꯊꯃꯣꯏꯗ ꯄ꯭ꯔꯣꯛ ꯄ꯭ꯔꯣꯛ ꯆꯥꯛꯄ ꯅꯨꯃꯤꯠ ꯑꯃ ꯑꯣꯏꯒꯗꯕꯅꯦꯕ꯫ ꯑꯗꯨꯒꯤ ꯋꯥꯈꯜꯗꯨ ꯈꯜꯍꯧꯗ꯭ꯔꯕ, ꯑꯗꯨꯒꯤ ꯆꯦꯛꯁꯤꯟ ꯋꯥꯗꯣ ꯑꯩꯈꯣꯏꯅ ꯅꯩꯅꯍꯧꯗ꯭ꯔꯕ, ꯃꯇꯝ ꯂꯩꯔꯤꯉꯩꯗ ꯍꯣꯝꯋꯥꯔꯛ ꯇꯧꯍꯧꯗ꯭ꯔꯕ, ꯑꯩꯈꯣꯏ ꯈꯨꯗꯣꯡꯊꯤꯕꯅ ꯉꯁꯤ ꯅꯪꯉꯤꯕꯁꯤꯗꯒꯤ ꯁꯔꯨꯛ ꯂꯤꯁꯤꯡ ꯂꯤꯁꯤꯡ ꯍꯦꯟꯕ ꯈꯨꯗꯣꯡꯊꯤꯕꯁꯦ ꯑꯩꯈꯣꯏ ꯃꯥꯡꯗ ꯄꯣꯞ ꯄꯣꯞ ꯇꯥꯔꯒ ꯂꯩꯔꯦ꯫ ꯃꯁꯤ ꯊꯦꯡꯅꯕ ꯍꯥꯏꯕꯁꯦ ꯀꯅꯥꯁꯨ ꯂꯥꯛꯑꯣꯏ, ꯄꯨꯂꯤꯁꯁꯨ ꯂꯥꯛꯑꯣꯏ, ꯒꯣꯔꯃꯦꯟꯁꯨ ꯂꯥꯛꯑꯣꯏ, ꯑꯃꯦꯔꯤꯀꯥꯁꯨ ꯂꯥꯛꯑꯣꯏ, ꯔꯨꯁꯤꯌꯥꯁꯨ ꯂꯥꯛꯑꯣꯏ, ꯆꯩꯅꯥꯁꯨ ꯂꯥꯛꯑꯣꯏ꯫ ꯑꯩꯈꯣꯏ ꯈꯨꯠꯂꯥꯏ ꯄꯥꯏꯗꯕ ꯏꯆꯝ ꯆꯝꯖꯕ ꯑꯩꯈꯣꯏꯁꯦ, ꯃꯁꯤꯅ ꯑꯩꯈꯣꯏꯒꯤ ꯄꯥꯡꯒꯜ ꯑꯃ ꯊꯣꯛꯑꯒ ꯑꯩꯈꯣꯏꯕꯨ ꯑꯣꯠꯄꯤꯔꯦ, ꯑꯩꯈꯣꯏꯕꯨ ꯂꯥꯎꯕꯤꯔꯦ, ꯃꯗꯨ ꯑꯩꯈꯣꯏ ꯌꯥꯅꯤꯡꯗꯦ ꯍꯥꯏꯕ ꯑꯗꯨꯒꯨꯝꯕ ꯑꯩꯈꯣꯏ ꯃꯌꯥꯝ ꯏꯆꯝ ꯆꯝꯕ ꯈꯣꯜꯂꯥꯎꯗꯣ ꯃꯗꯨ ꯈꯛꯇꯅ ꯑꯩꯈꯣꯏ ꯀꯟꯅꯤ ꯍꯥꯏꯕꯁꯤꯁꯨ ꯊꯥꯖꯕꯤꯌꯨ꯫ ꯅꯥꯀꯜ ꯑꯃꯗ ꯑꯩꯈꯣꯏꯅ ꯉꯁꯤ ꯑꯩꯈꯣꯏ ꯍꯤꯡꯅꯕꯒꯤꯗꯃꯛꯇ ꯔꯦꯖꯤꯁꯇꯦꯟꯁ ꯇꯧꯏ, ꯑꯩꯈꯣꯏ ꯍꯤꯡꯅꯕꯒꯤꯗꯃꯛꯇ ꯑꯩꯈꯣꯏ ꯊꯦꯡꯅꯔꯤ꯫ ꯊꯦꯡꯅꯔꯤꯕ ꯔꯦꯖꯤꯁꯇꯦꯟꯁ ꯑꯁꯤꯗ ꯏꯃꯥ ꯏꯕꯦꯜꯁꯤꯡꯒꯤ, ꯑꯉꯥꯡꯒꯤ, ꯅꯍꯥꯁꯤꯡꯒꯤ ꯁꯔꯨꯛ ꯂꯣꯏꯅ ꯌꯥꯎꯏ꯫ ꯈꯨꯠꯂꯥꯏ ꯄꯥꯏꯗꯅ ꯊꯦꯡꯅꯔꯤꯕ ꯑꯩꯈꯣꯏꯒꯤ ꯑꯔꯥꯝꯕꯥꯏ ꯇꯦꯡꯒꯣꯜ ꯑꯣꯏꯔꯕꯁꯨ, ꯃꯅꯤꯄꯨꯔ ꯄꯨꯂꯤꯁ ꯑꯣꯏꯔꯕꯁꯨ, ꯑꯟꯗꯔꯒ꯭ꯔꯥꯎꯟ ꯑꯣꯏꯔꯕꯁꯨ, ꯃꯈꯣꯏꯗꯨ ꯑꯦꯛꯇꯤꯚ ꯔꯦꯖꯤꯁꯇꯦꯟꯁꯇ ꯁꯔꯨꯛ ꯌꯥꯈ꯭ꯔꯕ ꯀꯥꯡꯕꯨ ꯑꯃꯅꯤ꯫ ꯅꯥꯀꯜ ꯑꯃꯗ ꯃꯥꯡꯗ ꯐꯝꯃꯤꯕ ꯑꯩꯈꯣꯏ ꯃꯌꯥꯝ, ꯑꯩ ꯂꯦꯞꯆꯔꯤꯕ ꯑꯩꯍꯥꯛ, ꯑꯩꯈꯣꯏꯗꯤ ꯄꯦꯁꯤꯚ ꯔꯦꯖꯤꯁꯇꯦꯟꯁꯇ ꯁꯔꯨꯛ ꯌꯥꯕ ꯇꯥꯕ꯫ ꯑꯩꯈꯣꯏꯅ ꯄꯦꯁꯤꯚ ꯔꯦꯖꯤꯁꯇꯦꯟꯁ ꯈꯨꯠꯂꯥꯏꯃꯛ ꯄꯥꯏꯗ꯭ꯔꯕꯁꯨ, ꯑꯩꯒꯤ ꯂꯝꯗꯝꯁꯤꯗꯩꯗ ꯃꯍꯥꯛꯅ ꯑꯩꯕꯨ ꯑꯣꯠꯄꯤꯔꯦ ꯍꯥꯏꯕ ꯋꯥꯐꯝꯗꯨꯃꯛꯇꯤ ꯑꯩꯈꯣꯏ ꯂꯥꯎꯕ ꯉꯝꯃꯦ꯫ ꯑꯗꯨꯒꯤ ꯂꯥꯎꯕꯒꯤ ꯈꯣꯜꯂꯥꯎꯗꯣ ꯂꯥꯎꯕ ꯉꯝꯈꯤꯗꯕ ꯅꯨꯃꯤꯠꯇꯣ, ꯑꯗꯨꯗ ꯑꯩꯈꯣꯏ ꯃꯨꯠꯂꯅꯤ ꯍꯥꯏꯕꯁꯤꯅꯦ ꯑꯩꯅ ꯃꯌꯥꯝꯗ ꯊꯝꯖꯅꯤꯡꯉꯤꯁꯦ꯫ ꯑꯗꯨꯅ ꯈꯟꯕꯤꯔꯝꯕ ꯌꯥꯏ, ꯏꯃꯥ ꯏꯕꯦꯜꯁꯤꯡꯅ, ꯑꯩꯒꯤ ꯂꯩꯀꯥꯏ, ꯃꯌꯥꯝꯅ ꯄ꯭ꯔꯦꯁꯅ ꯐꯣꯇꯣ ꯀꯥꯞꯄ ꯂꯥꯛꯄ ꯌꯥꯎꯕꯤꯗꯕ ꯂꯩꯀꯥꯏ, ꯅꯠꯇ꯭ꯔꯒꯅ ꯑꯩ ꯆꯤꯡꯅꯨꯡꯗ ꯅꯥꯀꯜꯗ ꯐꯝꯃꯒ ꯑꯩꯈꯣꯏ ꯃꯌꯥꯝ ꯂꯩꯔꯤꯁꯤꯗ ꯃꯌꯥꯝꯅ ꯐꯣꯇꯣ ꯀꯥꯞꯄꯤꯗꯕ ꯂꯩꯀꯥꯏ, ꯃꯁꯤꯗ ꯀꯔꯤ ꯀꯥꯟꯅꯗꯣꯏꯅꯣ, ꯀꯅꯥꯅ ꯎꯕꯤꯗꯣꯏꯅꯣꯅ ꯈꯟꯕꯤꯔꯝꯒꯅꯤ꯫ ꯈꯟꯕꯤꯒꯅꯨ, ꯃꯗꯨ ꯈꯟꯕꯤꯒꯅꯨ꯫ ꯃꯔꯝꯗꯤ ꯑꯗꯣꯝ ꯑꯗꯣꯝꯅ ꯑꯗꯣꯝ ꯑꯗꯣꯝꯒꯤ, ꯑꯩꯈꯣꯏ ꯑꯩꯈꯣꯏꯒꯤ ꯑꯄꯤꯛꯄ ꯂꯩꯀꯥꯏ ꯑꯃꯃꯝ ꯀꯟꯅꯅꯕꯒꯤꯗꯃꯛꯇ ꯂꯧꯔꯤꯕ ꯊꯧꯗꯥꯡꯗꯣ ꯃꯗꯨ ꯃꯌꯥꯝꯗꯣ ꯄꯨꯟꯁꯤꯜꯂꯒ ꯃꯅꯤꯄꯨꯔ ꯁꯦꯝꯃꯛꯀꯗꯣꯏꯅꯤ꯫ ꯃꯗꯨꯗ ꯁꯔꯨꯛ ꯌꯥꯕꯗꯣ, ꯑꯗꯨꯒꯤ ꯊꯋꯥꯏ ꯌꯥꯎꯕꯗꯨꯗꯒꯤ ꯑꯆꯧꯕ ꯄꯥꯛ ꯆꯥꯎꯕ ꯃꯐꯝ ꯑꯃꯗ ꯑꯩꯈꯣꯏ ꯄꯨꯟꯅ ꯁꯔꯨꯛ ꯌꯥꯃꯤꯟꯅꯒꯗꯧꯔꯤꯅꯤ ꯍꯥꯏꯕꯁꯦ ꯑꯩꯈꯣꯏ ꯊꯥꯖꯕ ꯊꯝꯕꯤꯌꯨ꯫ ꯑꯩꯈꯣꯏꯅ ꯆꯠꯆꯔꯨꯕ ꯃꯇꯝꯗ ꯀꯩꯀꯥꯟꯗꯣꯏꯅꯣ? ꯔꯦꯂꯤ ꯆꯠꯂꯒ ꯀꯩꯗꯧꯗꯣꯏꯅꯣ? ꯀꯥꯟꯅꯩ꯫ ꯔꯦꯂꯤ ꯆꯠꯄꯒꯤ ꯀꯥꯟꯅꯕ ꯂꯩ꯫ ꯃꯤꯌꯥꯝꯒꯤ ꯈꯣꯜꯂꯥꯎꯁꯦ ꯏꯁꯣꯔꯒꯤ ꯈꯣꯜꯂꯥꯎꯅꯦ꯫ ꯃꯅꯤꯄꯨꯔꯗ ꯄꯥꯏꯔꯤꯕ ꯑꯆꯧꯕ ꯅꯣꯡꯃꯩꯗꯨꯅ ꯀꯥꯞꯄꯗ ꯑꯃꯦꯔꯤꯀꯥ ꯌꯧꯕ ꯉꯝꯕ ꯅꯠꯇꯦ꯫ ꯑꯩꯈꯣꯏ ꯃꯌꯥꯝꯅ ꯄꯥꯏꯔꯤꯕ ꯃꯣꯕꯥꯏꯜꯗꯨꯅ ꯑꯩꯈꯣꯏ ꯃꯌꯥꯝꯅ ꯂꯥꯎꯔꯤꯕ ꯈꯣꯜꯂꯥꯎꯗꯨꯗꯤ ꯑꯃꯦꯔꯤꯀꯥ ꯌꯧꯕ ꯉꯝꯃꯦ꯫ ꯃꯁꯤ ꯀꯥꯎꯕꯤꯒꯅꯨ꯫ ꯑꯩꯈꯣꯏꯅ ꯂꯥꯎꯔꯤꯕꯁꯦ ꯄ꯭ꯔꯤꯊꯤꯕꯤ ꯄꯨꯝꯕ ꯇꯥꯔꯤ꯫ ꯑꯩꯈꯣꯏꯒꯤꯁꯨ ꯅꯨꯃꯤꯠ ꯑꯃ ꯂꯥꯛꯈꯤꯅꯤ, ꯑꯩꯈꯣꯏꯒꯤ ꯃꯔꯛꯇꯒꯤꯁꯨ ꯑꯉꯥꯡ ꯊꯣꯛꯂꯛꯈꯤꯅꯤ, ꯅꯍꯥ ꯊꯣꯛꯂꯛꯈꯤꯅꯤ꯫ ꯃꯈꯣꯏꯁꯤꯡꯗꯨꯅ ꯑꯩꯈꯣꯏꯒꯤꯗꯃꯛꯇ ꯀꯔꯤꯒꯨꯝꯕ ꯈꯔꯗꯤ ꯃꯥꯂꯦꯝ ꯄꯨꯝꯕꯗ ꯇꯧꯔꯛꯈꯤꯅꯤ ꯍꯥꯏꯕꯁꯦ ꯑꯁꯥ ꯂꯩꯕꯤꯌꯨ꯫ ꯃꯗꯨꯒꯤ ꯋꯥꯈꯜ ꯃꯌꯣꯟ ꯆꯣꯡꯕꯤꯌꯨ꯫ ꯃꯗꯨꯒꯤ ꯋꯥꯈꯜ ꯃꯌꯣꯟꯗꯨꯅ ꯇꯠꯈꯤꯕ ꯅꯨꯃꯤꯠꯇ ꯑꯩꯈꯣꯏ ꯄꯨꯝꯅꯃꯛ ꯂꯣꯏꯔꯦ꯫ ꯑꯩꯈꯣꯏꯅ ꯃꯦ 3ꯗ ꯀꯨꯀꯤꯅ ꯃꯩꯇꯩ ST ꯆꯟꯕꯒꯤ ꯃꯥꯌꯣꯛꯇ ꯆꯠꯈꯤꯕ ꯔꯦꯂꯤ ꯑꯁꯤꯗ ꯃꯈꯣꯏꯅ ꯅꯣꯡꯃꯩ ꯃꯔꯨ ꯑꯃꯅ, ꯅꯥꯎꯔꯤ ꯃꯔꯨ ꯑꯃꯅ ꯎꯆꯦꯛ ꯑꯅꯤ ꯍꯥꯠꯄ ꯍꯥꯏꯕ ꯃꯗꯨꯒꯤ ꯃꯈꯣꯏꯒꯤ ꯃꯗꯨꯒꯤ ꯊꯕꯛꯇꯣ ꯆꯠꯊꯈꯤ꯫ ꯃꯈꯣꯏꯅ ꯄ꯭ꯔꯚꯥꯕꯇꯣ, "Two kills two bird with one stone", ꯅꯥꯎꯔꯤ ꯃꯔꯨ ꯑꯃꯅ ꯎꯆꯦꯛ ꯑꯅꯤ ꯍꯥꯠꯄ꯫ ꯃꯩꯇꯩꯁꯦ ꯏꯟꯗꯤꯌꯥꯟ ꯀꯣꯟꯁꯇꯤꯇ꯭ꯌꯨꯁꯟꯒꯤ ꯄ꯭ꯔꯣꯇꯦꯛꯁꯟ ꯃꯅꯨꯡꯗ ꯂꯩꯖꯒꯦ ꯍꯥꯏꯕꯗꯨꯁꯨ ꯌꯥꯔꯣꯏ ꯍꯥꯏꯕ꯫ ꯅꯥꯀꯜ ꯑꯃꯗ ꯃꯅꯤꯄꯨꯔꯒꯤ ꯖꯤꯑꯣ ꯄꯣꯂꯤꯇꯤꯛꯁꯇ ꯂꯩꯔꯤꯕ ꯄꯨꯟꯅ ꯍꯤꯡꯃꯤꯟꯅꯔꯤꯕ ꯐꯨꯔꯨꯞ 35ꯗꯣ ꯅꯨꯡꯁꯤ ꯆꯥꯟꯅꯅ ꯍꯤꯡꯃꯤꯟꯅꯒꯦ ꯍꯥꯏꯕꯗꯨꯁꯨ ꯌꯥꯔꯣꯏ ꯍꯥꯏꯕ꯫ ꯍꯥꯏꯕꯗꯤ ꯃꯅꯤꯄꯨꯔ ꯊꯨꯒꯥꯏꯕ꯫ ꯃꯩꯇꯩꯅ ꯏꯟꯗꯤꯌꯥꯟ ꯀꯣꯟꯁꯇꯤꯇ꯭ꯌꯨꯁꯟꯒꯤ ST list ꯆꯜꯂꯒ ꯄ꯭ꯔꯣꯇꯦꯛꯁꯟ ꯄꯤꯌꯨ ꯍꯥꯏꯕꯗꯨꯁꯨ ꯃꯣꯏꯅ ꯌꯥꯗꯕ꯫ ꯑꯩꯈꯣꯏ ꯃꯌꯥꯝ ꯍꯧꯃꯤꯟꯅꯔꯛꯏꯕ ꯂꯝꯗꯝꯁꯤꯗ ꯂꯩꯔꯤꯕ ꯐꯨꯔꯨꯞ ꯃꯌꯥꯝꯁꯤꯡꯁꯤꯒ ꯄꯨꯟꯅ ꯈꯨꯟꯗꯥ ꯂꯩꯇꯥꯃꯤꯟꯅꯔꯤꯕꯁꯤ ꯂꯩꯉꯥꯛ ꯑꯃ ꯂꯩꯁꯤ ꯍꯥꯏꯁꯨ ꯌꯥꯗꯕ꯫ ꯍꯥꯏꯔꯤꯕꯁꯦ ꯑꯅꯤꯁꯤ ꯄꯥꯟꯈꯤ ꯃꯣꯏꯒꯤ ꯔꯦꯂꯤꯗꯨꯅ꯫ ꯃꯣꯏꯅ STꯒꯤ ꯔꯦꯂꯤꯗ ꯑꯒꯦꯟꯁꯇ ꯆꯠꯈꯤꯕꯗꯨꯗꯤ ꯃꯦꯇꯥꯐꯔꯅꯤ꯫ ꯃꯩꯇꯩ ꯖꯦꯅꯣꯁꯥꯏꯠ ꯇꯧꯅꯕꯒꯤꯗꯃꯛꯇ ꯃꯦꯇꯥꯐꯔ ꯑꯃ, ꯐꯖꯕ ꯂꯣꯟꯗꯥ ꯑꯃ ꯄꯨꯊꯣꯛꯈꯤꯕꯒꯤ ꯋꯥꯅꯤ꯫ ꯅꯥꯀꯜ ꯑꯅꯤꯗ ꯃꯈꯣꯏꯅ ꯀꯥꯞꯊꯣꯔꯛꯏꯕ ꯅꯥꯎꯔꯤ ꯃꯔꯨ ꯑꯗꯨꯗꯤ ꯃꯩꯇꯩꯁꯦ ꯍꯤꯡꯒꯦ ꯍꯥꯏꯕꯗꯣ ꯌꯥꯔꯣꯏ ꯍꯥꯏꯕ꯫ ꯑꯗꯨꯅ ꯑꯩꯈꯣꯏ ꯍꯤꯡꯒꯦ ꯍꯥꯏꯕꯁꯦ ꯑꯩꯈꯣꯏ ꯍꯥꯏꯕ ꯇꯥꯕ꯫ ꯑꯩꯈꯣꯏ ꯍꯤꯡꯒꯅꯤ, ꯀꯩꯗꯧꯕꯩꯁꯨ ꯍꯤꯡꯉꯣꯏ, ꯍꯤꯡꯉꯒꯗꯁꯨ ꯂꯥꯛꯏ, ꯑꯃꯁꯨꯡ ꯑꯩꯈꯣꯏ ꯊꯦꯡꯅꯔꯒꯗꯁꯨ ꯂꯥꯛꯏ꯫ ꯀꯩꯗꯧꯕꯒꯤ ꯁꯥꯎꯠ ꯏꯁ ꯑꯦꯁꯤꯌꯥꯗ ꯃꯅꯤꯡ ꯇꯝꯅ ꯃꯔꯤꯄꯥꯛ ꯆꯥꯎꯅ ꯅꯤꯡꯈꯥ ꯇꯝꯅ ꯄꯥꯜꯂꯝꯕ ꯃꯅꯤꯄꯨꯔ ꯀꯧꯕ ꯑꯗꯨꯒꯨꯝꯕ ꯂꯝꯗꯝꯗꯣ ꯑꯩꯈꯣꯏꯒꯤ ꯏꯄꯥ ꯏꯄꯨꯁꯤꯡꯅ ꯁꯦꯝꯃꯝꯕꯅꯦ꯫ ꯃꯁꯤꯒꯤ ꯆꯥꯎꯊꯣꯛꯆꯕ, ꯑꯩꯈꯣꯏ ꯄꯣꯡꯖꯕ ꯑꯩꯈꯣꯏꯗ ꯂꯩꯒꯗꯕꯅꯦ꯫ ꯀꯨꯀꯤ ꯊꯦꯡꯅꯕ ꯋꯥꯈꯜ ꯈꯟꯕꯤꯌꯨ, ꯊꯣꯏꯗꯣꯛꯅ ꯂꯨꯔꯣꯏ꯫ ꯃꯔꯝꯗꯤ ꯃꯈꯣꯏꯒꯤ ꯅꯦꯁꯅꯦꯂꯤꯖꯝ ꯃꯅꯤꯄꯨꯔꯗ ꯂꯩꯕ ꯅꯠꯇꯦ, ꯃꯈꯣꯏꯒꯤ ꯃꯔꯩꯕꯥꯛ ꯂꯩꯕ ꯅꯠꯇꯦ꯫ ꯑꯩꯈꯣꯏꯅ ꯌꯥꯔꯟꯄꯥꯠꯁꯤ ꯃꯨꯠꯈꯤꯕ ꯃꯇꯝꯗ ꯊꯃꯣꯏꯗ ꯁꯣꯛꯏꯕꯗꯣ, ꯖꯨꯀꯣ, ꯑꯩꯈꯣꯏꯒꯤ ꯂꯤꯂꯤ ꯅꯠꯇ꯭ꯔꯒꯅ ꯁꯤꯔꯣꯏ ꯂꯤꯂꯤꯅ ꯃꯨꯠꯈꯤꯕꯗ ꯊꯃꯣꯏꯗ ꯅꯨꯡꯉꯥꯏꯇꯕ ꯐꯥꯎꯔꯤꯕꯗꯣ, ꯂꯣꯛꯇꯥꯛ ꯄꯥꯠ ꯃꯨꯠꯈ꯭ꯔꯅꯤ ꯍꯥꯏꯗꯅ ꯑꯩꯈꯣꯏꯒꯤ ꯊꯃꯣꯏꯗ ꯅꯨꯡꯉꯥꯏꯇꯕ ꯐꯥꯎꯔꯤꯕꯗꯣ, ꯃꯣꯔꯦꯁꯦ ꯑꯩꯈꯣꯏꯗꯒꯤ ꯃꯥꯡꯈ꯭ꯔꯅꯤꯅ ꯈꯟꯕ ꯅꯨꯡꯉꯥꯏꯇꯕ ꯐꯥꯎꯔꯤꯕꯗꯣ ꯀꯨꯀꯤꯗ ꯂꯩꯕ ꯅꯠꯇꯦꯀꯣ꯫ ꯃꯩꯇꯩꯗ ꯂꯩꯔꯤꯕ ꯃꯃꯜ ꯌꯥꯝꯂꯕ ꯑꯗꯨꯒꯨꯝꯕ ꯑꯩꯈꯣꯏꯒꯤ ꯅꯦꯁꯅꯦꯂꯤꯖꯝ ꯂꯩꯔꯤ꯫ ꯃꯁꯤꯗ ꯊꯦꯡꯅꯕꯗꯗ ꯑꯩꯈꯣꯏ ꯃꯥꯏ ꯄꯥꯛꯀꯅꯤ꯫ ꯑꯩꯈꯣꯏꯅ ꯊꯧꯔꯥꯡ ꯇꯧꯍꯧꯗꯕꯒꯤ ꯑꯋꯥꯕ ꯑꯃ ꯑꯩꯈꯣꯏꯗ ꯃꯇꯝ ꯈꯔ ꯈꯥꯡꯖꯕꯒꯤ ꯋꯥꯅꯤ꯫ ꯑꯩꯈꯣꯏ ꯂꯤꯡꯖꯦꯜ ꯃꯥꯟꯅꯗꯕꯁꯨ ꯅꯠꯇꯦ, ꯆꯞ ꯃꯥꯟꯅꯅ ꯊꯦꯡꯅꯈꯤ꯫ ꯑꯗꯨꯅ ꯑꯩꯈꯣꯏ ꯂꯤꯡꯖꯦꯜ ꯃꯥꯟꯅꯗꯦ ꯍꯥꯏꯕ, ꯑꯅꯤ ꯊꯣꯛꯏ ꯍꯥꯏꯕ ꯋꯥꯐꯝ ꯂꯣꯏꯅ ꯇꯣꯛꯊꯣꯛꯄꯤꯌꯨ, ꯑꯃꯠꯇ ꯈꯟꯕꯤꯒꯅꯨ꯫ ꯑꯩꯈꯣꯏ ꯑꯃꯠꯇ ꯑꯣꯏꯅ ꯄꯨꯜꯂꯤ, ꯄꯨꯟꯅ ꯊꯦꯡꯅꯒꯅꯤ꯫ ꯑꯩꯈꯣꯏꯒꯤ ꯑꯃꯠꯇ ꯑꯣꯏꯕ ꯑꯩꯈꯣꯏꯒꯤ ꯄꯥꯟꯗꯝꯗꯣ ꯌꯧꯔꯛꯀꯅꯤ ꯍꯥꯏꯕꯁꯦ ꯊꯃꯣꯏꯗ ꯆꯦꯠꯅ ꯊꯥꯒꯣꯟꯅꯕꯤꯔꯒ, ꯃꯥꯏꯀꯩ ꯁꯣꯝꯗ ꯂꯩꯕꯤꯔꯤꯕ ꯃꯌꯥꯝꯗ ꯑꯩꯈꯣꯏꯒꯤ ꯁꯦꯂꯣꯏ ꯂꯨꯞ ꯍꯥꯏꯗꯅ ꯑꯃꯁꯨ ꯂꯩ꯫ ꯍꯥꯏꯔꯤꯕꯗꯨꯒꯤ ꯃꯅꯨꯡ ꯆꯟꯅ ꯑꯩꯈꯣꯏꯒꯤ ꯅꯨꯃꯤꯗꯥꯡ ꯅꯨꯃꯤꯗꯥꯡꯗ ꯃꯩꯔꯥ ꯄꯥꯏꯕꯤ ꯏꯃꯥ ꯏꯕꯦꯜꯁꯤꯡ, ꯀꯔꯤꯁꯤꯡ ꯃꯌꯥꯝꯁꯤꯡꯒ ꯄꯨꯟꯅ ꯎꯅꯗꯅ ꯏꯆꯥ ꯏꯁꯨꯁꯤꯡ ꯀꯔꯝꯍꯥꯏꯅ ꯇꯧꯕ, ꯀꯝꯗꯧꯕ ꯃꯌꯥꯝꯁꯤꯡꯁꯤꯒꯤ ꯇꯥꯟꯅꯅꯕꯒꯤ ꯊꯧꯔꯥꯡꯁꯦ ꯑꯩꯈꯣꯏ ꯇꯧꯖꯔꯤ꯫ ꯑꯩꯈꯣꯏ ꯂꯥꯛꯆꯒꯅꯤ꯫ ꯃꯗꯨꯗ ꯑꯩꯈꯣꯏ ꯄꯨꯟꯅ ꯁꯔꯨꯛ ꯌꯥꯃꯤꯟꯅꯁꯤ ꯑꯃꯗꯤ ꯇꯨꯡꯗ ꯑꯣꯏꯔꯛꯀꯗꯧꯔꯤꯕ ꯑꯩꯈꯣꯏꯒꯤ ꯄꯨꯟꯁꯤꯔꯣꯜꯗꯣ ꯉꯁꯤ ꯎꯕ ꯐꯪꯉꯤꯕ꯭ꯔꯥ ꯍꯥꯏꯕꯗꯣ ꯑꯩꯈꯣꯏ ꯄꯨꯟꯅ ꯎꯃꯤꯟꯅꯅꯕꯒꯤ ꯈꯣꯡꯊꯥꯡ ꯑꯃ ꯂꯧꯈꯠꯆꯔꯛꯂꯤꯕꯁꯤꯗ ꯃꯌꯥꯝ ꯄꯨꯝꯅꯃꯛꯅ ꯀꯣꯑꯣꯄꯔꯦꯁꯟ ꯄꯤꯕꯤꯒꯅꯤ, ꯃꯇꯦꯡ ꯄꯥꯡꯕꯤꯒꯅꯤ ꯍꯥꯏꯕ ꯋꯥꯐꯝꯁꯤ ꯊꯝꯖꯔꯀꯥꯟꯗ, ꯑꯊꯧꯕ ꯑꯊꯧꯕꯤꯁꯤꯡ ꯑꯁꯤꯅ ꯂꯩꯈꯤꯗꯕꯗ ꯑꯩꯈꯣꯏ ꯄꯨꯝꯅꯃꯛꯅ ꯃꯍꯥꯛꯀꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯕ ꯑꯣꯏꯔꯁꯅꯨ ꯑꯃꯗꯤ ꯑꯊꯧꯕ ꯑꯊꯧꯕꯤ ꯅꯈꯣꯏꯅ ꯄꯤꯔꯝꯕ ꯊꯧꯅꯥ ꯑꯗꯨꯅ ꯑꯩꯈꯣꯏꯒꯤ ꯏꯔꯝꯗꯝ ꯏꯔꯩꯄꯥꯛ ꯏꯐꯨꯔꯨꯞ ꯑꯁꯦ ꯀꯟꯖꯒꯅꯤ ꯑꯃꯗꯤ ꯅꯈꯣꯏꯒꯤ ꯈꯨꯗꯨꯡ ꯏꯟꯗꯨꯅ ꯑꯩꯈꯣꯏ ꯈꯨꯗꯤꯡꯃꯛ ꯂꯦꯞꯂꯤ ꯍꯥꯏꯕ ꯋꯥꯐꯝꯁꯤ ꯊꯝꯖꯔꯒ ꯃꯌꯥꯝꯗꯒꯤ ꯑꯩ ꯃꯌꯥꯝꯗꯒꯤ ꯇꯦꯟꯁꯤꯟꯖꯔꯒꯦ꯫